ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖ꯭ꯌ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤ ꯐꯣꯡꯕ ꯍꯨꯌꯦꯟ ꯂꯥꯟꯄꯥꯎ ꯄꯥꯎꯆꯦꯗꯒꯤ ꯂꯧꯖꯕ ꯃꯔꯨꯑꯣꯏꯕ ꯄꯥꯎꯁꯤꯡ ꯃꯤꯌꯥꯝꯗ ꯄꯥꯎꯗꯝꯖꯔꯤ꯫ ꯍꯧꯖꯤꯛ ꯉꯁꯤꯒꯤ ꯑꯣꯏꯕ ꯃꯔꯨꯑꯣꯏꯕ ꯄꯥꯎꯁꯤꯡ꯫ ꯊꯤꯡꯈꯣꯖꯥꯡ ꯀꯨꯀꯤ ꯈꯨꯜꯗ ꯑꯦꯇꯦꯛ ꯇꯧꯗꯨꯅ ꯌꯨꯝ ꯃꯩ ꯊꯥꯔꯝꯂꯦ꯫ ꯆꯍꯤ 8ꯒꯤ ꯑꯃ ꯌꯥꯎꯅ ꯅꯨꯄꯤ ꯑꯅꯤ ꯅꯣꯡꯃꯩꯅ ꯄꯥꯟꯕꯗꯒꯤ ꯔꯤꯝꯁꯇ ꯂꯥꯏꯀꯠꯅꯈ꯭ꯔꯦ꯫ ꯃꯅꯤꯄꯨꯔꯒꯤ ꯗ꯭ꯔꯥꯐ ꯏꯂꯦꯛꯇꯣꯔꯦꯜ ꯔꯣꯜ ꯐꯣꯡꯂꯦ꯫ ꯚꯣꯇꯔ 1,58,677ꯅ ꯏꯅꯨꯃꯦꯔꯦꯁꯟꯒꯤ ꯑꯦꯄ꯭ꯂꯥꯏ ꯇꯧꯔꯛꯇ꯭ꯔꯦ꯫ ꯊꯕꯛ ꯁꯨꯕ ꯆꯠꯈꯤꯕ ꯅꯍꯥ ꯑꯃ ꯁꯤꯔꯝꯂꯦ, JAC ꯁꯦꯝꯈ꯭ꯔꯦ꯫ ꯗꯕꯜ ꯏꯟꯖꯤꯟ ꯂꯩꯉꯥꯛꯅ ꯆꯤꯟꯗ ꯈꯛꯇ ꯂꯥꯎꯕꯗꯒꯤ ꯐꯤꯕꯝ ꯑꯁꯤ ꯌꯧꯔꯛꯂꯤꯕꯅꯤ, ꯗꯥꯛꯇꯔ ꯃꯅꯥꯎꯇꯣꯟ꯫ ꯁꯦꯟꯇꯔꯗ ꯍꯪꯒꯠꯅ ꯌꯦꯡꯕ ꯉꯝꯖꯗꯕ ꯃꯈꯣꯏꯒꯤ ꯄꯨꯡꯂꯣꯟꯗ ꯖꯒꯣꯏ ꯁꯥꯕ ꯁ꯭ꯇꯦꯠ ꯂꯩꯉꯥꯛꯅꯤ, ꯁꯔꯠꯆꯟꯗ꯭ꯔ꯫ BJP RSSꯅ ꯈꯨꯠ ꯊꯤꯡꯖꯤꯜꯂꯛꯄꯗꯒꯤ ꯑꯦꯖꯨꯀꯦꯁꯟ ꯁꯦꯛꯇꯔ ꯀꯥꯡꯈꯣꯡ ꯆꯥꯏꯔꯦ, ꯕꯪꯀꯤꯝ ꯆꯟꯗ꯭ꯔ꯫ ꯃꯥꯂꯦꯝꯒꯤ ꯃꯤꯁꯤꯡꯒꯤ ꯆꯥꯗ 50ꯗꯤ ꯂꯥꯏꯐ ꯁ꯭ꯇꯥꯏꯜ ꯗꯤꯖꯤꯖ ꯃꯥꯌꯣꯛꯅꯔꯤ, ꯗꯥꯛꯇꯔ ꯍꯦꯃꯟꯇ ꯀꯨꯃꯥꯔ꯫ ꯕꯣꯝ ꯂꯪꯁꯤꯜꯂꯝꯕꯕꯨ ꯌꯥꯅꯤꯡꯗꯕ ꯐꯣꯡꯗꯣꯛꯈ꯭ꯔꯦ꯫ ꯅꯥꯒꯥ ꯃꯤꯆꯝ ꯇꯔꯨꯛ ꯃꯤꯍꯥꯠꯀꯤ ꯃꯥꯌꯣꯛꯇ ꯁꯉꯥꯏꯄ꯭ꯔꯧ ꯀꯕꯨꯏ ꯈꯨꯜꯗ ꯄ꯭ꯔꯣꯇꯦꯁ ꯇꯧꯈ꯭ꯔꯦ꯫ ꯕꯤꯖꯣꯏ ꯀꯣꯏꯖꯝꯒꯤ ꯌꯨꯝꯗ ꯕꯣꯝ ꯑꯅꯤꯔꯛ ꯂꯪꯁꯤꯟꯕ ꯑꯃꯁꯨꯡ ꯚꯕꯥꯅꯟꯗꯒꯤꯗ ꯄꯣꯈꯥꯏꯍꯟꯈꯤꯕꯗꯨ ꯄ꯭ꯔꯤꯄꯥꯛꯅꯅꯤ ꯍꯥꯏꯔꯛꯂꯤ꯫ VB-G RAM Gꯒꯤ ꯑꯍꯥꯟꯕ ꯏꯟꯁꯇꯣꯜꯃꯦꯟ ꯑꯣꯏꯅ ꯁ꯭ꯇꯦꯠꯁꯤꯡꯒꯤ ꯂꯨꯄꯥ ꯀ꯭ꯔꯣꯔ 25,863 ꯀꯥꯏꯊꯈ꯭ꯔꯦ꯫ E20 ꯊꯥꯎꯅ ꯒꯥꯔꯤ ꯁꯣꯛꯍꯜꯂꯦ ꯍꯥꯏꯗꯨꯅ ꯃꯣꯇꯣꯔꯤꯁ ꯀꯌꯥꯅ ꯗꯤꯜꯂꯤꯗ ꯈꯣꯡꯖꯪ ꯆꯪꯁꯤꯟꯈ꯭ꯔꯦ꯫ ꯅꯨꯃꯤꯠꯀꯤ ꯃꯩꯁꯥ ꯑꯃꯁꯨꯡ ꯑꯈꯥꯛ ꯑꯔꯥꯎ ꯃꯔꯛꯇ US independence ꯗꯦ ꯊꯧꯔꯝ ꯄꯥꯡꯊꯣꯛꯈ꯭ꯔꯦ꯫ ꯍꯧꯖꯤꯛ ꯁꯥꯟꯅꯕꯒꯤ ꯄꯥꯎ꯫ ꯋꯥꯔꯜ ꯀꯞ ꯐꯨꯠꯕꯣꯜ 2026꯫ ꯏꯝꯕꯥꯄꯦꯒꯤ ꯑꯃꯠꯇ ꯉꯥꯏꯔꯕ ꯄꯥꯟꯖꯅ ꯐ꯭ꯔꯥꯟꯁ ꯀ꯭ꯋꯥꯔꯇꯔ ꯐꯥꯏꯅꯦꯜ ꯆꯪꯕ ꯉꯝꯈ꯭ꯔꯦ꯫ YWCTC MDC ꯊꯣꯏꯔꯒ ꯚꯦꯇꯔꯥꯟ ꯀ꯭ꯔꯤꯀꯦꯠ ꯇꯣꯔꯅꯥꯃꯦꯟꯠꯀꯤ ꯋꯤꯅꯔ ꯑꯣꯏꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯊꯤꯡꯈꯣꯖꯥꯡ ꯀꯨꯀꯤ ꯈꯨꯜꯗ ꯑꯦꯇꯦꯛ ꯇꯧꯗꯨꯅ ꯌꯨꯝ ꯃꯩ ꯊꯥꯔꯝꯂꯦ꯫ ꯆꯍꯤ 8ꯒꯤ ꯑꯃ ꯌꯥꯎꯅ ꯅꯨꯄꯤ ꯑꯅꯤ ꯅꯣꯡꯃꯩꯅ ꯄꯥꯟꯕꯗꯒꯤ ꯔꯤꯝꯁꯇ ꯂꯥꯏꯀꯠꯅꯈ꯭ꯔꯦ꯫ ꯊꯥ ꯑꯁꯤꯒꯤ 3ꯒꯤ ꯅꯨꯡꯊꯤꯟꯗ ꯅꯣꯅꯦ ꯗꯤꯁꯇ꯭ꯔꯤꯛꯀꯤ ꯅꯨꯡꯕꯥ ꯁꯕ ꯗꯤꯕꯤꯖꯟ ꯃꯅꯨꯡ ꯆꯟꯕ ꯁꯦꯝꯄꯠ ꯅꯥꯒꯥ ꯈꯨꯜꯗ ꯀꯨꯀꯤ ꯇꯦꯔꯣꯔꯤꯁꯁꯤꯡꯅ ꯂꯥꯟꯗꯥꯗꯨꯅ ꯈꯨꯜ ꯑꯁꯤꯒꯤ ꯌꯨꯝ ꯈꯔ ꯃꯩ ꯊꯥꯗꯣꯛꯂꯝꯂꯕ ꯃꯇꯨꯡꯗ ꯉꯁꯤ ꯅꯨꯡꯊꯤꯟ ꯄꯨꯡ 5 ꯇꯥꯔꯝꯗꯥꯏꯗ ꯈꯨꯠꯁꯨ ꯈꯨꯠꯂꯥꯏ ꯃꯇꯤꯛ ꯆꯥꯅ ꯄꯥꯏꯕ ꯃꯤꯂꯤꯇꯦꯟꯠꯁꯤꯡꯅ ꯀꯥꯡꯄꯣꯛꯄꯤ ꯗꯤꯁꯇ꯭ꯔꯤꯛꯀꯤ ꯀꯦ ꯒꯦꯜꯖꯥꯡ ꯁꯕ ꯗꯤꯕꯤꯖꯟꯒꯤ ꯃꯅꯨꯡ ꯆꯟꯕ ꯊꯤꯡꯈꯣꯖꯥꯡ ꯀꯨꯀꯤ ꯈꯨꯜꯗ ꯑꯀꯟꯕ ꯑꯦꯇꯦꯛ ꯆꯠꯊꯗꯨꯅ ꯈꯨꯜ ꯑꯁꯤꯒꯤ ꯌꯨꯝ ꯈꯔ ꯃꯩ ꯊꯥꯗꯣꯛꯂꯝꯂꯦ꯫ ꯑꯦꯇꯦꯀꯔꯁꯤꯡꯒꯤ ꯅꯣꯡꯃꯩꯅ ꯀꯥꯞꯄꯗ ꯆꯍꯤ 8ꯒꯤ ꯅꯨꯄꯤ ꯃꯆꯥ ꯑꯃ ꯌꯥꯎꯅ ꯅꯨꯄꯤ ꯑꯅꯤ ꯐꯤꯕꯝ ꯂꯨꯅ ꯁꯣꯛꯄꯗꯒꯤ ꯔꯤꯝꯁꯇ ꯄꯨꯈꯠꯂꯛꯇꯨꯅ ꯂꯥꯏꯀꯠꯅꯈ꯭ꯔꯦ꯫ ꯊꯧꯗꯣꯛ ꯑꯁꯤ ꯊꯣꯛꯄꯒꯤ ꯄꯥꯎ ꯐꯪꯕꯒ ꯄꯟꯊꯗꯅ ꯄꯥꯎꯆꯦ ꯑꯁꯤꯅ ꯀꯥꯡꯄꯣꯛꯄꯤ ꯗꯤꯁꯇ꯭ꯔꯤꯛꯀꯤ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯗ ꯍꯪꯂꯨꯕꯗ ꯊꯧꯗꯣꯛ ꯊꯣꯛꯂꯤꯕ ꯃꯐꯝ ꯑꯁꯤ PS ꯑꯁꯤꯒꯤ ꯖꯨꯔꯤꯁꯗꯤꯛꯁꯟꯒꯤ ꯃꯅꯨꯡ ꯆꯟꯅ ꯂꯩꯕꯅꯤ꯫ ꯈꯨꯜ ꯑꯁꯤ NH 37 Imphal Jiribam ꯂꯝꯕꯤꯒꯤ ꯇꯨꯄꯨꯜꯂꯣꯝꯗ ꯂꯩꯕꯅꯤ ꯍꯥꯏꯅ ꯐꯣꯡꯗꯣꯔꯛꯈꯤ꯫ ꯑꯗꯨꯕꯨ ꯊꯧꯗꯣꯛ ꯑꯁꯤꯗ ꯄꯨꯟꯅ ꯈꯨꯜ ꯑꯁꯤꯒꯤ ꯌꯨꯝ ꯀꯌꯥ ꯃꯩ ꯊꯥꯔꯝꯂꯕꯒꯦ ꯑꯃꯗꯤ ꯈꯨꯟꯖꯥ ꯀꯌꯥ ꯑꯁꯣꯛ ꯑꯄꯟ ꯅꯪꯂꯕꯒꯦ ꯍꯥꯏꯕꯒꯤ ꯃꯇꯥꯡꯗꯗꯤ ꯑꯣꯐꯤꯁꯤꯌꯦꯜ ꯑꯣꯏꯕ ꯔꯤꯄꯣꯔꯠꯁꯤꯡ ꯐꯪꯗ꯭ꯔꯤ ꯍꯥꯏꯅ ꯐꯣꯡꯗꯣꯔꯛꯈꯤ꯫ ꯄꯥꯎꯆꯦ ꯑꯁꯤꯅ ꯊꯧꯗꯣꯛ ꯑꯁꯤꯒꯤ ꯃꯇꯥꯡꯗ ꯑꯣꯐꯤꯁꯤꯌꯦꯜ ꯑꯣꯏꯕ ꯔꯤꯄꯣꯔꯠ ꯂꯧꯅꯅꯕꯒꯤꯗꯃꯛ ꯅꯣꯡꯄꯣꯛ ꯀꯩꯊꯦꯜꯃꯥꯟꯕꯤ PSꯀꯤ ꯑꯣꯐꯤꯁꯔ ꯏꯟꯆꯥꯔꯖꯗ ꯉꯁꯤ ꯅꯨꯃꯤꯗꯥꯡ ꯄꯨꯡ 8ꯒ ꯃꯤꯅꯤꯠ 42 ꯇꯥꯔꯛꯄꯗ ꯇꯦꯂꯤꯐꯣꯟ ꯑꯅꯤꯔꯛ ꯇꯧꯕꯗ OCꯒꯤ ꯅꯝꯕꯔ ꯑꯁꯤ ꯗꯥꯏꯚꯔꯠ ꯇꯧꯔꯝꯕꯗꯒꯤ ꯐꯪꯕ ꯉꯝꯈꯤꯗꯦ꯫ ꯀꯥꯡꯄꯣꯛꯄꯤ ꯗꯤꯁꯇ꯭ꯔꯤꯛ ꯄꯨꯂꯤꯁꯀꯤ ꯀꯟꯇ꯭ꯔꯣꯜ ꯔꯨꯝꯗ ꯍꯪꯕꯗꯅ ꯈꯨꯜ ꯑꯁꯤ ꯀꯨꯀꯤ ꯐꯨꯔꯨꯞꯀꯤ ꯀꯤꯞꯒꯦꯟꯁꯤꯡꯅ ꯇꯥꯕ ꯈꯨꯜꯅꯤ ꯍꯥꯏꯔꯛꯈꯤ꯫ ꯈꯨꯜ ꯑꯁꯤꯗ ꯑꯀꯟꯕ ꯑꯦꯇꯦꯛ ꯆꯠꯊꯔꯝꯂꯤꯕ ꯈꯨꯠꯂꯥꯏ ꯄꯥꯏꯕꯁꯤꯡ ꯑꯁꯤ ꯀꯔꯝꯕ ꯆꯤꯡꯗ ꯕꯦꯁ ꯇꯧꯕ ꯃꯤꯂꯤꯇꯦꯟꯠꯁꯤꯡ ꯑꯣꯏꯒꯗꯒꯦ ꯍꯥꯏꯕꯁꯤ ꯆꯞ ꯆꯥꯅ ꯈꯪꯕ ꯉꯝꯈꯤꯗꯦ꯫ ꯑꯗꯨꯕꯨ ꯈꯨꯜ ꯑꯁꯤꯗ ꯑꯦꯇꯦꯛ ꯆꯠꯊꯔꯛꯄꯗ ꯍꯥꯟꯅ ꯈꯨꯜ ꯑꯁꯤꯗ ꯂꯩꯔꯝꯕ ꯈꯨꯠꯂꯥꯏ ꯄꯥꯏꯕꯁꯤꯡꯒꯤ ꯃꯔꯛꯇ ꯉꯥꯏꯍꯥꯛ ꯈꯨꯠ ꯊꯣꯛꯅꯈꯤ ꯍꯥꯏꯔꯤ꯫ ꯊꯧꯔꯝ ꯑꯁꯤꯒꯤ ꯃꯇꯥꯡꯗ ꯄꯥꯎꯆꯦ ꯑꯁꯤꯅ ꯐꯪꯕ ꯔꯤꯄꯣꯔꯠꯁꯤꯡꯅ ꯍꯥꯏꯕꯗ ꯈꯨꯜ ꯑꯁꯤ CRPFꯀꯤ 46ꯁꯨꯕ ꯕꯇꯥꯂꯤꯌꯟꯒꯤ F ꯀꯝꯄꯅꯤꯒꯤ ꯄꯣꯁ ꯑꯃꯒꯤ ꯏꯔꯥꯞ ꯂꯥꯞꯅꯗꯅ ꯂꯩꯕꯅꯤ ꯍꯥꯏꯔꯤ꯫ ꯑꯦꯇꯦꯛ ꯆꯠꯊꯈꯤꯕꯁꯤꯡ ꯑꯗꯨ KNF-Pꯒꯤ ꯀꯦꯗꯔꯁꯤꯡ ꯑꯣꯏꯒꯅꯤ, ꯑꯗꯨꯒ ꯈꯨꯜ ꯑꯁꯤꯗ ꯍꯥꯟꯅ ꯂꯩꯔꯝꯕ ꯈꯨꯠꯂꯥꯏ ꯄꯥꯏꯕꯁꯤꯡ ꯑꯗꯨꯅ KRAꯒꯤ ꯀꯦꯗꯔꯁꯤꯡ ꯑꯣꯏꯒꯅꯤ ꯍꯥꯏꯔꯤ꯫ ꯅꯥꯀꯜ ꯑꯃꯔꯣꯝꯗ ꯀꯨꯀꯤ ꯏꯟꯄꯤ ꯃꯅꯤꯄꯨꯔꯒꯤ ꯆꯦꯔꯣꯜ ꯑꯃꯅꯗꯤ ꯑꯦꯇꯦꯀꯔꯁꯤꯡ ꯑꯗꯨ NSCN-IM ꯑꯃꯁꯨꯡ ZUF ꯀꯥꯝꯁꯣꯝꯒꯤ ꯀꯦꯗꯔꯁꯤꯡꯅ ꯆꯠꯊꯔꯝꯕꯅꯤ ꯍꯥꯏꯅ ꯊꯧꯗꯣꯛ ꯑꯁꯤꯕꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯊꯧꯗꯣꯛ ꯑꯁꯤꯗ ꯁꯣꯛꯂꯕ ꯂꯟꯅꯩꯒ ꯀꯤꯞꯒꯦꯟ ꯆꯍꯤ 8 ꯑꯃꯁꯨꯡ ꯅꯦꯡꯅꯩꯆꯣꯡ ꯀꯤꯞꯒꯦꯟ ꯆꯍꯤ 56 ꯀꯧꯕꯤ ꯅꯨꯄꯤ ꯑꯅꯤ ꯑꯁꯤ ꯅꯨꯃꯤꯗꯥꯡ ꯑꯦꯝꯕꯨꯂꯦꯟꯁꯇ ꯍꯥꯞꯇꯨꯅ ꯃꯈꯥ ꯇꯥꯅ ꯂꯥꯌꯦꯡ ꯆꯠꯊꯅꯕꯒꯤꯗꯃꯛ ꯔꯤꯝꯁꯇ ꯄꯨꯔꯛꯈ꯭ꯔꯦ꯫ ꯂꯥꯌꯦꯡꯁꯪ ꯑꯁꯤꯗ ꯄꯨꯔꯛꯇ꯭ꯔꯤꯉꯩꯒꯤ ꯃꯃꯥꯡꯗ ꯃꯈꯣꯏ ꯑꯅꯤꯕꯨ ꯀꯥꯡꯄꯣꯛꯄꯤ ꯗꯤꯁꯇ꯭ꯔꯤꯛ ꯄꯨꯂꯤꯁꯀꯤ ꯑꯦꯗꯤꯁꯅꯦꯜ SP ꯑꯣꯞꯁꯟꯅ 9 ꯁꯦꯛꯇꯔ ꯑꯁꯥꯝ ꯔꯥꯏꯐꯜꯁꯀꯤ ꯍꯣꯁꯄꯤꯇꯥꯜꯗ ꯄꯨꯈꯠꯇꯨꯅ ꯂꯥꯌꯦꯡꯈꯤꯕꯅꯤ꯫ ꯑꯗꯨꯕꯨ ꯃꯈꯣꯏ ꯑꯅꯤꯒꯤ ꯐꯤꯕꯝ ꯂꯨꯔꯛꯄꯗꯒꯤ ꯔꯤꯝꯁꯇ ꯄꯨꯔꯛꯈꯤꯕꯅꯤ꯫ ꯃꯈꯣꯏ ꯑꯅꯤꯃꯛ ꯑꯣꯏ ꯊꯪꯕ ꯐꯩꯒꯟꯗ ꯅꯣꯡꯃꯩ ꯃꯔꯨꯅ ꯄꯥꯜꯂꯤ ꯍꯥꯏꯔꯤ꯫ ꯔꯤꯝꯁꯇ ꯃꯈꯣꯏ ꯑꯅꯤ ꯄꯨꯔꯛꯄꯒ ꯄꯟꯊꯗꯅ ꯂꯥꯌꯦꯡ ꯆꯠꯊꯕꯒꯤ ꯃꯅꯨꯡ ꯆꯟꯅ ꯃꯥꯏꯅꯔ ꯑꯣꯄꯔꯦꯁꯟ ꯊꯤꯌꯦꯇꯔ, ꯃꯥꯏꯅꯔ OTꯗ ꯔꯤꯐꯔ ꯇꯧꯈ꯭ꯔꯦ ꯍꯥꯏꯔꯤ꯫ ꯁꯣꯛꯂꯕ ꯃꯈꯣꯏ ꯑꯅꯤ ꯔꯤꯝꯁꯇ ꯄꯨꯔꯛꯇꯨꯅ ꯂꯥꯌꯦꯡ ꯆꯠꯊꯕ ꯍꯧꯈꯤꯕꯗꯒꯤ ꯂꯥꯌꯦꯡꯁꯪ ꯑꯁꯤꯒꯤ ꯑꯀꯣꯏꯕꯗ ꯊꯣꯛꯍꯟꯅꯤꯡꯗꯕ ꯊꯧꯗꯣꯛꯁꯤꯡ ꯃꯥꯌꯣꯛꯅꯔꯛꯇꯅꯕ ꯁ꯭ꯇꯦꯠ ꯑꯃꯁꯨꯡ ꯁꯦꯟꯇ꯭ꯔꯦꯜ ꯐꯣꯔꯁꯀꯤ ꯃꯁꯤꯡ ꯌꯥꯝꯂꯕ ꯄꯥꯔꯁꯣꯅꯦꯜꯁꯤꯡꯅ ꯉꯥꯛ ꯁꯦꯟꯒꯤ ꯊꯧꯔꯥꯡ ꯂꯧꯈꯠꯈ꯭ꯔꯦ ꯍꯥꯏꯔꯤ꯫ ꯃꯅꯤꯄꯨꯔꯒꯤ ꯗ꯭ꯔꯥꯐ ꯏꯂꯦꯛꯇꯣꯔꯦꯜ ꯔꯣꯜ ꯐꯣꯡꯂꯦ꯫ ꯚꯣꯇꯔ 1,58,677ꯅ ꯏꯅꯨꯃꯦꯔꯦꯁꯟꯒꯤ ꯑꯦꯄ꯭ꯂꯥꯏ ꯇꯧꯔꯛꯇ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯏꯂꯦꯛꯁꯟ ꯀꯃꯤꯁꯟ ꯑꯣꯐ ꯏꯟꯗꯤꯌꯥ, ECIꯒꯤ ꯃꯤꯠꯌꯦꯡ ꯃꯈꯥꯗ ꯃꯅꯤꯄꯨꯔꯗ ꯏꯂꯦꯛꯇꯣꯔꯦꯜ ꯔꯣꯜꯒꯤ ꯁ꯭ꯄꯦꯁꯦꯜ ꯏꯟꯇꯦꯟꯁꯤꯚ ꯔꯤꯚꯤꯖꯟ, SIR, ꯄꯥꯡꯊꯣꯛꯄꯒꯤ ꯃꯅꯨꯡ ꯆꯟꯅ ꯑꯍꯥꯟꯕ ꯑꯣꯏꯅ ꯏꯅꯨꯃꯦꯔꯦꯁꯟꯒꯤ ꯐꯦꯖꯒꯤ ꯊꯕꯛ ꯃꯃꯥꯡ ꯊꯥꯒꯤ 28ꯗ ꯂꯣꯏꯈ꯭ꯔꯕ ꯃꯇꯨꯡ ꯁ꯭ꯇꯦꯠ ꯑꯁꯤꯒꯤ ꯗ꯭ꯔꯥꯐ ꯏꯂꯦꯛꯇꯣꯔꯦꯜ ꯔꯣꯜ ꯉꯁꯤ ꯐꯣꯡꯈ꯭ꯔꯦ꯫ ꯃꯅꯤꯄꯨꯔꯒꯤ ꯗ꯭ꯔꯥꯐ ꯏꯂꯦꯛꯇꯣꯔꯦꯜ ꯔꯣꯜ ꯐꯣꯡꯕꯒ ꯃꯔꯤ ꯂꯩꯅꯅ ꯂꯝꯐꯦꯜꯄꯥꯠꯇ ꯂꯩꯕ ꯆꯤꯐ ꯏꯂꯦꯛꯇꯣꯔꯦꯜ ꯑꯣꯐꯤꯁꯥꯔ, CEOꯒꯤ ꯃꯅꯤꯄꯨꯔꯒꯤ ꯑꯣꯐꯤꯁꯇ ꯄꯥꯡꯊꯣꯛꯄ ꯄꯥꯎꯒꯤ ꯃꯤꯐꯝꯗ CEO Arun Kumar ꯁꯤꯡꯍꯅ ꯍꯥꯏ, ꯃꯅꯤꯄꯨꯔꯒꯤ ꯑꯄꯨꯟꯕ ꯚꯣꯇꯔ 20,79,076 ꯂꯩꯔꯝꯕꯒꯤ ꯃꯅꯨꯡꯗ ꯆꯥꯗ 92.42 ꯍꯥꯏꯕꯗꯤ ꯚꯣꯇꯔ 19,34,399ꯅ ꯃꯈꯣꯏꯒꯤ ꯃꯃꯤꯡꯁꯤꯡ ꯏꯂꯦꯛꯇꯣꯔꯦꯜ ꯔꯣꯜꯗ ꯑꯃꯨꯛ ꯍꯟꯅ ꯌꯥꯎꯍꯟꯅꯕꯒꯤꯗꯃꯛ ꯏꯅꯨꯃꯦꯔꯦꯁꯟ ꯐꯣꯔꯝꯁꯤꯡ ꯊꯥꯒꯠꯂꯛꯈꯤ꯫ ꯂꯦꯝꯍꯧꯔꯤꯕ ꯆꯥꯗ 7.58 ꯍꯥꯏꯕꯗꯤ ꯚꯣꯇꯔ 1,58,677ꯇꯤ ꯏꯅꯨꯃꯦꯔꯦꯁꯟ ꯐꯦꯖ ꯑꯁꯤꯒꯤ ꯃꯅꯨꯡꯗ ꯏꯂꯦꯛꯇꯣꯔꯦꯜ ꯔꯣꯜꯗ ꯌꯥꯎꯅꯕꯒꯤꯗꯃꯛ ꯐꯣꯔꯝꯁꯤꯡ ꯊꯥꯒꯠꯂꯛꯇ꯭ꯔꯦ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯏꯅꯨꯃꯦꯔꯦꯁꯟ ꯐꯣꯔꯝ ꯊꯥꯒꯠꯂꯛꯈꯤꯕꯁꯤꯡꯒꯤ ꯃꯅꯨꯡꯗ ꯂꯩꯈꯤꯗ꯭ꯔꯕ ꯚꯣꯇꯔ 23,000 ꯔꯣꯝ ꯌꯥꯎꯈꯤ꯫ ꯃꯅꯤꯄꯨꯔꯗꯒꯤ ꯃꯄꯥꯟꯗ ꯃꯇꯝ ꯆꯨꯞꯄꯒꯤ ꯑꯣꯏꯅ ꯍꯣꯡꯈ꯭ꯔꯕ ꯚꯣꯇꯔ 72,473 ꯌꯥꯎꯔꯤ ꯑꯃꯁꯨꯡ ꯃꯁꯥꯒꯤ ꯑꯦꯗ꯭ꯔꯦꯁꯇ ꯆꯠꯂꯨꯕꯗ ꯊꯤꯕ ꯐꯪꯗꯕ ꯚꯣꯇꯔ 34,740 ꯌꯥꯎꯔꯝꯕꯒ ꯂꯣꯏꯅꯅ ꯏꯅꯨꯃꯦꯔꯦꯁꯟꯒꯤꯗꯃꯛ ꯁꯕꯃꯤꯁꯟ ꯇꯧꯔꯛꯎ ꯌꯥꯗꯕ ꯚꯣꯇꯔꯁꯤꯡꯒꯤ ꯃꯁꯤꯡꯅ 1,072ꯅꯤ ꯍꯥꯏꯅꯁꯨ ꯐꯣꯡꯗꯣꯛꯈꯤ꯫ ꯊꯕꯛ ꯁꯨꯕ ꯆꯠꯈꯤꯕ ꯅꯍꯥ ꯑꯃ ꯁꯤꯔꯝꯂꯦ, JAC ꯁꯦꯝꯈ꯭ꯔꯦ꯫ ꯃꯌꯨꯝꯗꯒꯤ ꯊꯕꯛ ꯁꯨꯔꯨꯒꯅꯤ ꯍꯥꯏꯗꯨꯅ ꯆꯠꯈꯤꯕ ꯂꯩꯁꯥꯡꯊꯦꯝ ꯀꯦꯂꯤꯡꯈꯣꯡꯗꯒꯤ ꯁꯥꯄꯝ ꯁ꯭ꯋꯥꯃꯤ, 25, ꯄꯣꯛꯄ S ꯈꯣꯃꯩ ꯀꯧꯕ ꯅꯍꯥ ꯑꯃꯒꯤ ꯑꯁꯤꯕ ꯍꯛꯆꯥꯡ ꯈꯦꯡꯃꯟ ꯅꯤꯡꯊꯤꯕꯤ ꯈꯣꯡ ꯀꯦꯅꯦꯜ ꯃꯅꯥꯛꯇ ꯉꯁꯤ ꯑꯌꯨꯛ ꯐꯪꯕꯒꯤ ꯃꯥꯌꯣꯛꯇ JAC ꯁꯦꯝꯈ꯭ꯔꯦ ꯍꯥꯏꯔꯤ꯫ ꯗꯕꯜ ꯏꯟꯖꯤꯟ ꯂꯩꯉꯥꯛꯅ ꯆꯤꯟꯗ ꯈꯛꯇ ꯂꯥꯎꯕꯗꯒꯤ ꯐꯤꯕꯝ ꯑꯁꯤ ꯌꯧꯔꯛꯂꯤꯕꯅꯤ, ꯗꯥꯛꯇꯔ ꯃꯅꯥꯎꯇꯣꯟ꯫ ꯃꯅꯤꯄꯨꯔ ꯑꯃꯗꯤ ꯏꯟꯗꯤꯌꯥꯗ ꯑꯑꯣꯟꯕ ꯄꯨꯔꯛꯀꯗꯕꯅꯤ ꯍꯥꯏꯅ ꯔꯥꯍꯨꯜ ꯒꯥꯟꯙꯤꯅ ꯑꯆꯧꯕ ꯊꯥꯖꯕ ꯊꯝꯂꯤ ꯑꯃꯁꯨꯡ ꯅꯍꯥꯁꯤꯡꯅ ꯃꯥꯂꯦꯝꯗ ꯍꯤꯔꯝ ꯈꯨꯗꯤꯡꯃꯛꯇ ꯑꯑꯣꯟꯕ ꯄꯨꯔꯛꯀꯅꯤ ꯍꯥꯏꯕꯁꯤꯁꯨ ꯀꯣꯡꯒ꯭ꯔꯦꯁꯀꯤ ꯊꯥꯖꯕꯅꯤ ꯍꯥꯏꯅ MPCCꯒꯤ ꯖꯦꯅꯔꯦꯜ ꯁꯦꯀ꯭ꯔꯦꯇꯔꯤ ꯗꯥꯛꯇꯔ S ꯃꯅꯥꯎꯇꯣꯟꯅ ꯐꯣꯡꯗꯣꯛꯈ꯭ꯔꯦ꯫ ꯁꯦꯟꯇꯔꯗ ꯍꯪꯒꯠꯅ ꯌꯦꯡꯕ ꯉꯝꯖꯗꯕ ꯃꯈꯣꯏꯒꯤ ꯄꯨꯡꯂꯣꯟꯗ ꯖꯒꯣꯏ ꯁꯥꯕ ꯁ꯭ꯇꯦꯠ ꯂꯩꯉꯥꯛꯅꯤ, ꯁꯔꯠꯆꯟꯗ꯭ꯔ꯫ ꯍꯧꯖꯤꯛ ꯂꯩꯔꯤꯕ ꯁ꯭ꯇꯦꯠ ꯂꯩꯉꯥꯛꯁꯤꯗꯤ ꯁꯦꯟꯇꯔꯗ ꯀꯔꯤꯃꯠꯇ ꯍꯥꯏꯕ ꯉꯝꯖꯗꯕ, ꯁꯦꯟꯇꯔꯒꯤ ꯄꯨꯡꯂꯣꯟꯗ ꯖꯒꯣꯏ ꯁꯥꯕ ꯂꯩꯉꯥꯛꯅꯤ ꯍꯥꯏꯅ ꯊꯕꯛꯇꯒꯤ ꯄꯣꯊꯥꯔꯕ ꯑꯦꯁꯣꯁꯤꯌꯦꯠ ꯄ꯭ꯔꯣꯐꯦꯁꯔ ꯕ꯭ꯔꯍ꯭ꯃꯆꯥꯔꯤꯃꯌꯨꯝ ꯁꯔꯠꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯄꯦꯂꯦꯁ ꯀꯝꯄꯥꯎꯟꯗꯒꯤ ꯃꯍꯥꯕꯂꯤꯒꯤ ꯃꯃꯥꯡꯗ ꯂꯩꯕ ꯃꯍꯥꯛꯀꯤ ꯌꯨꯝꯗ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ ꯃꯍꯥꯛ ꯃꯇꯝ ꯁꯥꯡꯅ ꯄꯣꯂꯤꯇꯤꯀꯦꯜ ꯁꯥꯏꯟꯁꯀꯤ ꯑꯦꯁꯣꯁꯤꯌꯦꯠ ꯄ꯭ꯔꯣꯐꯦꯁꯔ ꯑꯣꯏꯔꯛꯂꯕ ꯃꯇꯨꯡ ꯚꯣꯂꯨꯟꯇꯔꯤ ꯔꯤꯇꯥꯌꯔꯃꯦꯟꯠ ꯂꯧꯔꯒ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯌꯨꯟꯁꯤꯒꯤ ꯏꯟꯇꯦꯟꯗꯤꯡ ꯀꯦꯟꯗꯤꯗꯦꯠ ꯑꯣꯏꯔꯤꯕꯅꯤ꯫ ꯃꯍꯥꯛꯅ ꯃꯈꯥ ꯇꯥꯅ ꯍꯥꯏ, ꯍꯧꯖꯤꯛ ꯃꯅꯤꯄꯨꯔ ꯑꯁꯤ ꯍꯤꯔꯝ ꯈꯨꯗꯤꯡꯃꯛꯇ ꯁꯣꯠꯊꯕ ꯁ꯭ꯇꯦꯠ ꯑꯃ ꯑꯣꯏꯔꯦ꯫ ꯀꯜꯆꯔꯦꯜ ꯁꯤꯁꯇꯦꯝ ꯑꯃꯗꯤ ꯑꯦꯖꯨꯀꯦꯁꯟ, ꯍꯦꯜꯊ, ꯏꯀꯅꯣꯃꯤꯛ ꯁꯦꯛꯇꯔꯗ ꯂꯣꯏꯅꯃꯛ ꯁꯣꯛꯆꯤꯜꯂꯦ꯫ ꯃꯅꯤꯄꯨꯔꯗ ꯍꯧꯖꯤꯛ ꯂꯩꯔꯤꯕ ꯂꯩꯉꯥꯛ ꯑꯁꯤ ꯁꯨꯞꯅꯇꯒꯤ ꯁꯦꯟꯇꯔꯒꯤ ꯌꯥꯊꯪ ꯏꯟꯕ, ꯃꯁꯥꯒꯤ ꯐꯤꯔꯦꯞ ꯅꯠꯇ꯭ꯔꯒ ꯑꯄꯥꯝꯕ ꯑꯃꯠꯇ ꯍꯥꯏꯕ ꯉꯝꯗꯕ ꯑꯗꯨꯒꯨꯝꯕ ꯃꯈꯜꯒꯤ ꯂꯩꯉꯥꯛ ꯑꯃꯅꯤ꯫ ꯀꯦꯕꯤꯅꯦꯠ ꯃꯤꯅꯤꯁꯇꯔ 12 ꯂꯩꯐꯝ ꯊꯣꯛꯄꯗ ꯁꯨꯞꯅꯒꯤ ꯃꯉꯥꯈꯛ ꯍꯥꯞꯂꯒ ꯑꯋꯥꯠꯄ ꯑꯃꯠꯇ ꯍꯥꯞꯇꯅ ꯂꯩꯕꯁꯤꯗ CMꯅ ꯊꯧꯅꯥ ꯐꯅ ꯃꯁꯤꯡ ꯁꯨꯅ ꯊꯝꯕꯤꯗ꯭ꯔꯤꯕ ꯀꯔꯤꯒꯤꯅꯣ ꯍꯥꯏꯕ ꯐꯥꯎꯕ ꯍꯪꯕ ꯉꯝꯗ꯭ꯔꯕ ꯂꯩꯉꯥꯛ ꯑꯃꯅꯤ ꯍꯥꯏꯈꯤ꯫ ꯍꯧꯖꯤꯛ ꯃꯈꯥ ꯇꯥꯕ ꯄꯥꯎ ꯄꯤꯖꯔꯤ꯫ BJP RSSꯅ ꯈꯨꯠ ꯊꯤꯡꯖꯤꯜꯂꯛꯄꯗꯒꯤ ꯑꯦꯖꯨꯀꯦꯁꯟ ꯁꯦꯛꯇꯔ ꯀꯥꯡꯈꯣꯡ ꯆꯥꯏꯔꯦ, ꯕꯪꯀꯤꯝ ꯆꯟꯗ꯭ꯔ꯫ BJP ꯑꯃꯁꯨꯡ RSSꯅ ꯃꯅꯤꯄꯨꯔꯒꯤ ꯑꯦꯖꯨꯀꯦꯁꯟ ꯏꯟꯁꯇꯤꯇ꯭ꯌꯨꯁꯟꯁꯤꯡꯗ ꯈꯨꯠ ꯊꯤꯡꯖꯤꯜꯂꯛꯄꯅ ꯂꯝꯗꯝꯁꯤꯒꯤ ꯑꯦꯖꯨꯀꯦꯁꯟ ꯁꯦꯛꯇꯔ ꯀꯥꯡꯈꯣꯡ ꯆꯥꯏꯔꯦ ꯍꯥꯏꯅ MPCCꯒꯤ ꯋꯥꯉꯥꯡꯂꯣꯏ P ꯕꯪꯀꯤꯝ ꯆꯟꯗ꯭ꯔꯅ ꯐꯣꯡꯗꯣꯛꯈ꯭ꯔꯦ꯫ ꯋꯥꯐꯝ ꯑꯁꯤ BJPꯅ ꯂꯩꯕꯥꯛꯁꯤꯒꯤ ꯑꯦꯖꯨꯀꯦꯁꯟ ꯁꯤꯁꯇꯦꯝꯕꯨ ꯀꯥꯡꯈꯣꯡ ꯆꯥꯏꯍꯜꯂꯛꯂꯦ ꯍꯥꯏꯗꯨꯅ ꯃꯁꯤꯒꯤ ꯃꯥꯌꯣꯛꯇ ꯔꯥꯍꯨꯜ ꯒꯥꯟꯙꯤꯅ ꯍꯧꯗꯣꯛꯇꯨꯅ ꯂꯩꯕꯥꯛ ꯁꯤꯟꯕ ꯊꯨꯡꯅ ꯄꯥꯡꯊꯣꯛꯂꯤꯕ ꯃꯍꯩꯔꯣꯏꯁꯤꯡꯒꯤ ꯈꯣꯜꯂꯥꯎ ꯁꯥꯇ꯭ꯔꯣꯡ ꯀꯤ ꯒꯨꯟꯖꯀꯤ ꯃꯅꯨꯡ ꯆꯟꯅ ꯀꯛꯆꯤꯡ ꯗꯤꯁꯇ꯭ꯔꯤꯛ ꯀꯣꯡꯒ꯭ꯔꯦꯁ ꯀꯃꯤꯇꯤꯅ ꯁꯤꯟꯗꯨꯅ ꯃꯐꯝ ꯑꯁꯤꯗ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ MPCC ꯑꯃꯗꯤ KDCCꯒꯤ ꯂꯨꯆꯤꯡꯕ ꯀꯌꯥꯅ ꯁꯔꯨꯛ ꯌꯥꯈꯤꯕ ꯄꯥꯎꯒꯤ ꯃꯤꯐꯝꯗ ꯃꯍꯥꯛꯅ ꯃꯈꯥ ꯇꯥꯅ ꯍꯥꯏ, BJPꯅ ꯂꯩꯕꯥꯛꯁꯤꯒꯤ ꯂꯩꯉꯥꯛ ꯄꯥꯏꯕꯗꯒꯤ ꯂꯩꯕꯥꯛꯁꯤꯒꯤ ꯏꯖꯨꯀꯦꯁꯟ ꯁꯤꯁꯇꯦꯝ ꯐꯦꯜ ꯑꯣꯏꯔꯦ꯫ ꯅꯦꯁꯅꯦꯜꯒꯤ ꯊꯥꯛꯇ ꯄꯥꯡꯊꯣꯛꯄ ꯇꯣꯉꯥꯟ ꯇꯣꯉꯥꯟꯕ ꯀꯝꯄꯤꯇꯤꯇꯤꯚ ꯑꯦꯛꯖꯥꯝ ꯀꯌꯥ ꯉꯁꯤꯗꯤ ꯐꯥꯒꯤ ꯇꯥꯔꯦ꯫ ꯃꯔꯨꯑꯣꯏꯅ ꯉꯁꯤ ꯑꯁꯤꯒꯤ NSTꯒꯤ ꯑꯦꯛꯖꯥꯝ ꯌꯥꯎꯅ ꯇꯣꯉꯥꯟ ꯇꯣꯉꯥꯟꯕ ꯑꯦꯛꯖꯥꯝ ꯀꯌꯥ ꯀꯣꯏꯁꯟ ꯂꯤꯛ ꯑꯣꯏꯍꯜꯂꯛꯂꯒ ꯃꯍꯩꯔꯣꯏꯁꯤꯡꯒꯤ ꯅꯤꯡꯍꯟꯅꯕ ꯄꯣꯛꯍꯟꯈ꯭ꯔꯦ꯫ ꯃꯁꯤꯅ ꯃꯔꯝ ꯑꯣꯏꯔꯒ ꯃꯍꯩꯔꯣꯏ 14 ꯃꯁꯥ ꯃꯊꯟꯇ ꯁꯤꯖꯕꯒꯤ ꯊꯧꯗꯣꯛ ꯂꯩꯈ꯭ꯔꯦ꯫ ꯊꯧꯗꯣꯛꯁꯤꯡ ꯑꯁꯤꯗ ꯂꯩꯔꯤꯕ BJP ꯂꯩꯉꯥꯛ ꯑꯁꯤꯅ ꯆꯞ ꯆꯥꯕ ꯊꯧꯗꯥꯡ ꯂꯧꯕꯒꯤ ꯃꯍꯨꯠꯇ ꯃꯤꯌꯥꯝꯕꯨ ꯑꯄꯪꯕ ꯁꯤꯗꯨꯅ ꯂꯩꯔꯦ꯫ ꯃꯅꯤꯄꯨꯔꯒꯤ ꯑꯣꯏꯅꯁꯨ ꯏꯖꯨꯀꯦꯁꯟ ꯁꯦꯛꯇꯔꯗ BJP ꯑꯃꯗꯤ RSꯅ ꯐꯣꯡꯅ ꯌꯥꯎꯁꯤꯜꯂꯛꯂꯤ꯫ ꯃꯔꯨꯑꯣꯏꯅ MU ꯌꯥꯎꯅ ꯌꯨꯅꯤꯚꯔꯁꯤꯇꯤ ꯑꯃꯒꯤ ꯀꯣꯂꯦꯖꯁꯤꯡꯗ BJP ꯑꯃꯗꯤ RSSꯅ ꯆꯥꯎꯅ ꯈꯨꯠ ꯊꯤꯡꯖꯤꯜꯂꯛꯂꯦ꯫ ꯑꯣꯖꯥ ꯑꯃꯗꯤ ꯁ꯭ꯇꯥꯐ ꯍꯥꯞꯄ, VC ꯍꯥꯞꯄꯗ BJP ꯑꯃꯗꯤ ꯃꯈꯣꯏꯒꯤ ꯂꯨꯞꯁꯤꯡꯗ ꯌꯥꯎꯗ꯭ꯔꯒꯗꯤ ꯈꯟꯗꯕꯒꯤ ꯐꯤꯕꯝꯗ ꯂꯩꯔꯦ꯫ ꯃꯁꯤꯅ ꯃꯔꯝ ꯑꯣꯏꯔꯒ ꯍꯧꯔꯛꯂꯤꯕ ꯅꯍꯥ ꯑꯃꯗꯤ ꯑꯣꯖꯥ ꯀꯌꯥ ꯅꯝꯐꯨꯗ BJP ꯌꯥꯎꯍꯟꯗꯨꯅ ꯂꯩꯔꯦ꯫ ꯃꯁꯤꯅ ꯃꯔꯝ ꯑꯣꯏꯔꯒ ꯏꯖꯨꯀꯦꯁꯟ ꯁꯤꯁꯇꯦꯝ ꯐꯦꯜ ꯑꯣꯏꯔꯛꯅꯕꯒꯤ ꯑꯆꯧꯕ ꯃꯔꯝꯁꯨ ꯑꯣꯏꯔꯦ꯫ ꯃꯔꯝ ꯑꯁꯤꯅ ꯍꯧꯔꯛꯂꯤꯕ ꯅꯍꯥꯁꯤꯡ ꯑꯃꯗꯤ ꯃꯤꯌꯥꯝꯅ BJP ꯑꯃꯗꯤ RSSꯅ ꯁꯥꯟꯅꯔꯤꯕ ꯂꯤꯂꯥ ꯃꯌꯥꯝ ꯑꯁꯤ ꯈꯪꯅ ꯊꯕꯛ ꯇꯧꯕꯒꯤ ꯃꯇꯝ ꯑꯣꯏꯔꯦ ꯍꯥꯏꯈꯤ꯫ ꯃꯥꯂꯦꯝꯒꯤ ꯃꯤꯁꯤꯡꯒꯤ ꯆꯥꯗ 50ꯗꯤ ꯂꯥꯏꯐꯁ꯭ꯇꯥꯏꯜ ꯗꯤꯖꯤꯖ ꯃꯥꯌꯣꯛꯅꯔꯤ, ꯗꯥꯛꯇꯔ ꯍꯦꯃꯟꯇ ꯀꯨꯃꯥꯔ꯫ ꯑꯉꯥꯝ ꯊꯦꯝꯂꯤꯕꯅꯤ ꯍꯥꯏꯗꯨꯅ ꯃꯣꯕꯥꯏꯜ ꯐꯣꯟꯗ ꯑꯦꯗꯤꯛꯁꯟ ꯆꯨꯍꯟꯕꯅ ꯆꯥꯎꯔꯩ ꯊꯤꯜꯍꯜꯂꯤ ꯑꯃꯁꯨꯡ ꯃꯔꯣꯟ ꯊꯣꯛꯇꯕ ꯐꯥꯎꯕ ꯌꯥꯎꯔꯛꯏ, ꯗꯥꯛꯇꯔ ꯌꯥꯏꯈꯣꯝꯕ ꯇꯥꯎꯔꯦꯝ꯫ ꯍꯧꯖꯤꯛ ꯃꯈꯥ ꯇꯥꯕ ꯄꯥꯎ ꯄꯤꯖꯔꯤ꯫ ꯃꯥꯂꯦꯝꯗ ITꯅ ꯈꯣꯡꯖꯦꯜ ꯌꯥꯡꯅ ꯑꯉꯛꯄ ꯐꯪꯅ ꯆꯥꯎꯈꯠꯂꯛꯄ ꯃꯇꯝꯁꯤꯗ ꯍꯦꯜꯊ ꯀꯦꯌꯔꯕꯨ ꯆꯥꯎꯈꯠ ꯂꯝꯖꯦꯜꯗ ꯌꯥꯡꯅ ꯆꯦꯜꯂꯤ, ꯑꯗꯨꯒ ꯑꯅꯥꯕꯒꯤ ꯄꯦꯇꯔꯟꯗꯁꯨ ꯑꯍꯣꯡꯕ ꯀꯌꯥ ꯂꯥꯛꯂꯤ ꯑꯃꯁꯨꯡ ꯂꯥꯏꯅꯥ ꯂꯥꯏꯆꯠ ꯀꯌꯥꯁꯨ ꯊꯦꯡꯅꯔꯤ ꯍꯥꯏꯗꯨꯅ ꯍꯧꯖꯤꯛ ꯃꯥꯂꯦꯝꯒꯤ ꯃꯤꯁꯤꯡꯒꯤ ꯆꯥꯗ 50ꯗꯤ ꯂꯥꯏꯐꯁ꯭ꯇꯥꯏꯜ ꯗꯤꯖꯤꯖ ꯃꯥꯌꯣꯛꯅꯕꯒꯤ ꯑꯋꯥꯕ ꯊꯦꯡꯅꯔꯤ ꯍꯥꯏꯅ ꯂꯩꯉꯥꯛꯀꯤ ꯍꯦꯜꯊ ꯁꯥꯔꯚꯤꯁꯦꯁꯀꯤ ꯗꯤꯔꯦꯛꯇꯔ ꯗꯥꯛꯇꯔ N ꯍꯦꯃꯟꯇ ꯀꯨꯃꯥꯔꯅ ꯐꯣꯡꯗꯣꯛꯈ꯭ꯔꯦ꯫ ꯕꯣꯝ ꯂꯪꯁꯤꯜꯂꯝꯕꯕꯨ ꯌꯥꯅꯤꯡꯗꯕ ꯐꯣꯡꯗꯣꯛꯈ꯭ꯔꯦ꯫ ꯉꯔꯥꯡ ꯅꯨꯃꯤꯗꯥꯡ ꯄꯨꯡ 11 ꯔꯣꯝ ꯇꯥꯔꯛꯄꯗ ꯊꯣꯡꯖꯨ ꯑꯦꯁꯦꯝꯕ꯭ꯂꯤ ꯀꯟꯁꯇꯤꯇ꯭ꯋꯦꯟꯁꯤꯗꯒꯤ ꯀꯥꯗꯨꯅ ꯃꯤꯅꯤꯁꯇꯔ ꯐꯥꯎꯕ ꯑꯣꯏꯔꯝꯂꯕ ꯕꯤꯖꯣꯏ ꯀꯣꯏꯖꯝꯒꯤ ꯊꯣꯡꯖꯨ ꯐꯩꯖꯥ ꯂꯩꯇꯣꯡꯗ ꯂꯩꯕ ꯌꯨꯝꯗ ꯁꯛꯈꯪꯗꯕꯁꯤꯡꯅ ꯍꯦꯟ ꯒ꯭ꯔꯦꯅꯦꯗ ꯑꯃ ꯂꯪꯁꯤꯜꯂꯝꯕꯕꯨ ꯌꯥꯅꯤꯡꯗꯕ ꯐꯣꯡꯗꯣꯛꯇꯨꯅ ꯉꯁꯤ ꯑꯌꯨꯛ ꯐꯩꯖꯥ ꯂꯩꯇꯣꯡ ꯃꯩꯔꯥ ꯄꯥꯏꯕꯤ NWFC club ꯑꯅꯤꯅ ꯐꯩꯖꯥ ꯂꯩꯇꯣꯡꯒꯤ ꯀꯩꯊꯦꯜꯗ ꯋꯥꯀꯠ ꯈꯣꯡꯖꯪ ꯆꯪꯁꯤꯟꯈ꯭ꯔꯦ꯫ ꯅꯥꯒꯥ ꯃꯤꯆꯝ ꯇꯔꯨꯛ ꯃꯤꯍꯥꯠꯀꯤ ꯃꯥꯌꯣꯛꯇ ꯁꯉꯥꯏꯄ꯭ꯔꯧ ꯀꯕꯨꯏ ꯈꯨꯜꯗ ꯄ꯭ꯔꯣꯇꯦꯁ ꯇꯧꯈ꯭ꯔꯦ꯫ ꯃꯦ 13ꯗ ꯂꯩꯂꯣꯏ ꯋꯥꯏꯐꯩ ꯀꯨꯀꯤ ꯈꯨꯜꯗꯒꯤ ꯃꯃꯤꯠ ꯑꯃꯁꯨꯡ ꯃꯈꯨꯠ ꯄꯨꯜꯂꯒ ꯐꯥꯗꯨꯅ ꯄꯨꯈ꯭ꯔꯕ ꯃꯇꯨꯡꯗ ꯃꯤꯍꯥꯠ ꯊꯤꯅ ꯍꯥꯠꯇꯣꯛꯂꯝꯕꯗꯒꯤ ꯃꯃꯥꯡ ꯊꯥꯒꯤ 10ꯗ ꯈꯨꯜ ꯑꯁꯤꯃꯛꯀꯤ ꯃꯐꯝ ꯑꯃꯗꯒꯤ ꯐꯪꯈꯤꯕ ꯅꯥꯒꯥ ꯃꯤꯆꯝ ꯇꯔꯨꯛꯄꯨ ꯍꯥꯠꯄꯗ ꯆꯦꯟꯅꯕꯁꯤꯡ ꯐꯥꯒꯗꯕꯅꯤ ꯍꯥꯏꯗꯨꯅ Justice for the Six Senses of Koubru United Committeeꯒꯤ ꯃꯤꯠꯌꯦꯡ ꯃꯈꯥꯗ ꯇꯣꯉꯥꯟ ꯇꯣꯉꯥꯟꯕ ꯂꯨꯞꯁꯤꯡꯅ ꯆꯪꯁꯤꯜꯂꯛꯄ ꯈꯣꯡꯖꯪꯒꯤ ꯃꯈꯥ ꯇꯥꯔꯛꯄꯗ ꯁꯉꯥꯏꯄ꯭ꯔꯧ ꯀꯕꯨꯏ ꯈꯨꯜꯗ ꯋꯥꯀꯠ ꯈꯣꯡꯖꯪ ꯆꯪꯁꯤꯟꯈ꯭ꯔꯦ꯫ ꯈꯣꯡꯖꯪ ꯑꯁꯤꯗ ꯁꯔꯨꯛ ꯌꯥꯈꯤꯕꯁꯤꯡꯅ ꯁꯨ ꯑꯦꯕ꯭ꯔꯣꯒꯦꯠ ꯇꯧꯒꯗꯕꯅꯤ, KNA-Pꯕꯨ ꯇꯦꯔꯣꯔꯤꯁ ꯑꯣꯔꯒꯅꯥꯏꯖꯦꯁꯟꯅꯤ ꯂꯥꯎꯊꯣꯛꯀꯗꯕꯅꯤ, ꯅꯦꯝꯆꯥ ꯀꯤꯞꯒꯦꯟꯕꯨ ꯗꯤꯄꯨꯇꯤ ꯆꯤꯐ ꯃꯤꯅꯤꯁꯇꯔꯒꯤ ꯐꯝꯗꯒꯤ ꯂꯧꯊꯣꯛꯀꯗꯕꯅꯤ ꯑꯃꯁꯨꯡ ꯂꯣ ꯈꯣꯡꯒꯥꯎꯅꯗꯨꯅ ꯏꯂꯤꯒꯦꯜ ꯑꯣꯏꯕ ꯃꯑꯣꯡꯗ ꯈꯨꯟꯗꯥꯁꯤꯜꯂꯛꯂꯤꯕꯁꯤꯡꯕꯨ ꯇꯛꯊꯣꯛꯀꯗꯕꯅꯤ ꯍꯥꯏꯕ ꯈꯣꯜꯂꯥꯎꯁꯤꯡ ꯂꯥꯎꯈꯤ꯫ ꯈꯣꯡꯖꯪꯂꯣꯏꯁꯤꯡꯅ ꯌꯨꯅꯤꯌꯟ ꯑꯃꯁꯨꯡ ꯃꯅꯤꯄꯨꯔ ꯂꯩꯉꯥꯛꯇ ꯂꯣ ꯆꯠꯅꯍꯟꯕꯤꯌꯨ ꯍꯥꯏꯅꯁꯨ ꯇꯛꯁꯤꯟꯈꯤ꯫ ꯍꯧꯖꯤꯛ ꯃꯈꯥ ꯇꯥꯕ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯑꯃꯨꯛ ꯄꯤꯖꯔꯤ꯫ VB-G RAM Gꯒꯤ ꯑꯍꯥꯟꯕ ꯏꯟꯁꯇꯣꯜꯃꯦꯟꯠ ꯑꯣꯏꯅ ꯁ꯭ꯇꯦꯠꯁꯤꯡꯒꯤ ꯂꯨꯄꯥ ꯀ꯭ꯔꯣꯔ 25,863 ꯀꯥꯏꯊꯈ꯭ꯔꯦ꯫ ꯁ꯭ꯇꯦꯠ ꯈꯨꯗꯤꯡꯃꯛꯇ ꯅꯣꯡꯃꯒꯤ ꯈꯨꯠꯁꯨꯃꯟ ꯂꯨꯄꯥ 300ꯗꯒꯤ ꯇꯥꯍꯜꯂꯔꯣꯏ, ꯁꯤꯕꯔꯥꯖ ꯆꯧꯍꯥꯟ꯫ ꯌꯨꯅꯤꯌꯟ ꯔꯨꯔꯦꯜ ꯗꯤꯕꯂꯞꯃꯦꯟꯠ ꯃꯤꯅꯤꯁꯇꯔ ꯁꯤꯕꯔꯥꯖ ꯁꯤꯡꯍ ꯆꯧꯍꯥꯟꯅ Viksit Bharat Guarantee for Rozgar and Ajeevika Mission Gramin, VB-G RAM Gꯒꯤ ꯏꯝꯄ꯭ꯂꯤꯃꯦꯟꯇꯦꯁꯟꯕꯨ video ꯀꯟꯐꯔꯦꯟꯁꯤꯡꯒꯤ ꯈꯨꯠꯊꯥꯡꯗ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒꯤ ꯔꯨꯔꯦꯜ ꯗꯤꯕꯂꯞꯃꯦꯟꯠ ꯃꯤꯅꯤꯁꯇꯔꯁꯤꯡꯅ ꯌꯦꯡꯁꯤꯟꯈꯤꯕꯒ ꯂꯣꯏꯅꯅ VB-G RAM Gꯒꯤ ꯑꯍꯥꯟꯕ ꯏꯟꯁꯇꯣꯜꯃꯦꯟꯠ ꯑꯣꯏꯅ ꯁ꯭ꯇꯦꯠꯁꯤꯡꯒꯤꯗꯃꯛ ꯂꯨꯄꯥ ꯀ꯭ꯔꯣꯔ 25,863 ꯀꯥꯏꯊꯈ꯭ꯔꯦ꯫ E20 ꯊꯥꯎꯅ ꯒꯥꯔꯤ ꯁꯣꯛꯍꯜꯂꯦ ꯍꯥꯏꯗꯨꯅ ꯃꯣꯇꯣꯔꯤꯁ ꯀꯌꯥꯅ ꯗꯤꯜꯂꯤꯗ ꯈꯣꯡꯖꯪ ꯆꯪꯁꯤꯟꯈ꯭ꯔꯦ꯫ ꯏꯟꯗꯤꯌꯥꯒꯤ ꯑꯣꯏꯜ ꯃꯥꯔꯀꯦꯇꯤꯡ ꯀꯝꯄꯦꯅꯤꯁꯤꯡꯅ ꯚꯨꯇꯥꯟꯗ E20 ꯊꯥꯎ ꯌꯣꯟꯒꯦ ꯍꯥꯏꯔꯨꯕ ꯂꯩꯇꯦ, ꯄꯦꯇ꯭ꯔꯣꯂꯤꯌꯝ ꯃꯤꯅꯤꯁꯇ꯭ꯔꯤ꯫ ꯂꯩꯉꯥꯛꯅ ꯏꯊꯥꯅꯣꯜ 20% ꯌꯥꯜꯂꯕ ꯊꯥꯎ E20 ꯌꯣꯟꯕ ꯍꯧꯍꯟꯈ꯭ꯔꯕ ꯃꯇꯨꯡ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯗ ꯑꯃꯁꯨꯡ ꯂꯩꯔꯛ ꯈꯨꯜꯂꯛꯇ ꯃꯤꯑꯣꯏ ꯀꯌꯥꯅ ꯊꯥꯎ ꯃꯈꯜ ꯑꯁꯤꯅ ꯒꯥꯔꯤꯗ ꯁꯣꯛꯍꯜꯂꯤ ꯑꯃꯁꯨꯡ ꯒꯥꯔꯤꯒꯤ ꯃꯥꯏꯂꯦꯖ ꯍꯟꯊꯍꯜꯂꯤ ꯍꯥꯏꯅ ꯅꯨꯡꯅꯥꯡꯕ ꯐꯣꯡꯗꯣꯛꯅꯔꯛꯈ꯭ꯔꯕ ꯃꯇꯨꯡ ꯃꯤꯌꯥꯝꯒꯤ ꯅꯨꯡꯅꯥꯡꯕ ꯑꯁꯤ ꯌꯥꯅꯤꯡꯗꯕꯒꯤ ꯈꯣꯜꯂꯥꯎ ꯑꯣꯜꯂꯛꯇꯨꯅ ꯉꯁꯤ ꯅ꯭ꯌꯨ ꯗꯦꯜꯂꯤꯒꯤ ꯖꯟꯇꯔ ꯃꯟꯇꯔꯗ ꯂꯩꯕ ꯑꯁꯤꯒꯤ ꯃꯣꯇꯣꯔꯤꯁ ꯑꯃꯁꯨꯡ ꯒꯥꯔꯤ ꯁꯤꯖꯤꯟꯅꯔꯤꯕ ꯃꯤꯆꯝ ꯀꯌꯥꯅ ꯅꯦꯁꯅꯦꯜ ꯏꯊꯥꯅꯣꯜ ꯕ꯭ꯂꯦꯟꯗꯤꯡ ꯄ꯭ꯔꯣꯒ꯭ꯔꯥꯝ ꯍꯥꯊꯨ ꯍꯥꯊꯨꯅ ꯆꯪꯍꯟꯈꯤꯕ ꯌꯥꯅꯤꯡꯗꯦ ꯍꯥꯏꯅ ꯈꯣꯡꯖꯪ ꯆꯪꯁꯤꯟꯈ꯭ꯔꯦ꯫ ꯅꯨꯃꯤꯠꯀꯤ ꯃꯩꯁꯥ ꯑꯃꯁꯨꯡ ꯑꯈꯥ ꯑꯔꯥꯎ ꯃꯔꯛꯇ US independence ꯗꯦ ꯊꯧꯔꯝ ꯄꯥꯡꯊꯣꯛꯈ꯭ꯔꯦ꯫ ꯅꯨꯃꯤꯠꯀꯤ ꯃꯩꯁꯥ ꯑꯃꯁꯨꯡ ꯑꯈꯥ ꯑꯔꯥꯎ ꯃꯔꯛꯇ ꯑꯃꯦꯔꯤꯀꯥꯟꯁꯤꯡꯅ ꯅꯤꯡꯈꯥ ꯇꯝꯂꯛꯄ ꯆꯍꯤ 250 ꯁꯨꯔꯛꯄꯒꯤ ꯊꯧꯔꯝ ꯄꯥꯡꯊꯣꯛꯈ꯭ꯔꯦ꯫ ꯍꯧꯖꯤꯛ ꯂꯣꯏꯁꯤꯜꯂꯛꯄꯗ ꯁꯥꯟꯅꯕꯒꯤ ꯄꯥꯎ꯫ ꯋꯥꯔꯜ ꯀꯞ ꯐꯨꯠꯕꯣꯜ 2026꯫ ꯑꯦꯝꯕꯥꯄꯦꯒꯤ ꯑꯃꯠꯇ ꯉꯥꯏꯔꯕ ꯄꯥꯟꯖꯤꯜꯅ ꯐ꯭ꯔꯥꯟꯁ ꯀ꯭ꯋꯥꯔꯇꯔ ꯐꯥꯏꯅꯦꯜ ꯆꯪꯕ ꯉꯝꯈ꯭ꯔꯦ꯫ ꯐꯤꯐꯥ ꯋꯥꯔꯜ ꯀꯞ 2026ꯀꯤ ꯉꯁꯤ ꯁꯥꯟꯅꯈꯤꯕ ꯔꯥꯎꯟ ꯑꯣꯐ 16ꯒꯤ ꯃꯦꯆ ꯑꯃꯗ ꯐ꯭ꯔꯥꯟꯁꯅ ꯄꯦꯔꯥꯒ꯭ꯋꯦꯕꯨ ꯄꯥꯟꯖꯜ 1-0ꯗ ꯃꯥꯏꯊꯤꯕ ꯄꯤꯔꯝꯂꯒ ꯀ꯭ꯋꯥꯔꯇꯔ ꯐꯥꯏꯅꯦꯜ ꯆꯪꯕ ꯉꯝꯈ꯭ꯔꯦ꯫ YWCꯅ TCMDC ꯊꯣꯏꯔꯒ ꯚꯦꯇꯔꯥꯟ ꯀ꯭ꯔꯤꯀꯦꯠ ꯇꯣꯔꯅꯥꯃꯦꯟꯠꯀꯤ ꯋꯤꯅꯔ ꯑꯣꯏꯔꯦ꯫ ꯃꯅꯤꯄꯨꯔ ꯚꯦꯇꯔꯥꯟ ꯀ꯭ꯔꯤꯀꯦꯠ ꯑꯦꯁꯣꯁꯤꯌꯦꯁꯟ, AVCAꯅ ꯁꯤꯟꯗꯨꯅ ꯏꯝꯐꯥꯜ ꯋꯦꯁꯀꯤ ꯂꯪꯊꯕꯥꯜ ꯄꯕ꯭ꯂꯤꯛ ꯒ꯭ꯔꯥꯎꯟꯗ ꯆꯠꯊꯔꯛꯈꯤꯕ ꯑꯍꯨꯝꯂꯛ ꯁꯨꯕ ꯈꯨꯝꯗ꯭ꯔꯥꯝ ꯑꯣꯡꯕꯤ ꯍꯤꯖꯝ ꯃꯦꯝꯃꯥꯏ ꯃꯦꯃꯣꯔꯤꯌꯦꯜ T20 Manipur veteran cricket tournament 2026 ꯉꯁꯤ ꯂꯣꯏꯁꯤꯟꯈꯤꯕꯒ ꯂꯣꯏꯅꯅ ꯂꯣꯏꯁꯤꯟꯕ ꯅꯨꯃꯤꯠꯇ ꯁꯥꯟꯅꯈꯤꯕ ꯐꯥꯏꯅꯦꯜ ꯃꯦꯆꯇ YWC ꯂꯪꯊꯕꯥꯜꯅ TCMDC Thongju ꯊꯣꯏꯔꯒ ꯋꯤꯅꯔ ꯑꯣꯏꯕ ꯉꯝꯈ꯭ꯔꯦ꯫ ꯁꯤꯒ ꯂꯣꯏꯅꯅ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯂꯣꯏꯁꯤꯜꯂꯛꯄꯗ ꯔꯥꯖꯦꯟ ꯈꯣꯡꯖꯝꯅ ꯃꯌꯥꯝꯕꯨ ꯈꯨꯔꯨꯝꯖꯔꯤ꯫